ꯁꯥꯍꯤꯇ꯭ꯌ ꯚꯨꯁꯟ ꯎꯄꯥꯙꯤ ꯂꯥꯟꯊꯣꯛꯄꯤꯔꯛꯂꯕ ꯑꯣꯖꯥ ꯅꯣꯡꯊꯣꯝꯕꯝ ꯏꯟꯗ꯭ꯔꯀꯨꯃꯥꯔ ꯁꯤꯡꯍꯕꯨ ꯇꯔꯥꯝꯅ ꯑꯣꯛꯈꯤꯕꯒꯤ ꯄꯥꯎꯗꯝ꯫ ꯍꯧꯈꯤꯕ ꯅꯣꯡꯁꯤꯡ 24 ꯊꯥꯆꯠ 4, 2022ꯅꯤ ꯏꯪꯗ ꯃꯅꯤꯄꯨꯔꯤ ꯁꯥꯍꯤꯇ꯭ꯌ ꯄꯔꯤꯁꯠ ꯑꯁꯥꯝꯒꯤ ꯁꯤꯜꯆꯔꯗ ꯄꯥꯡꯊꯣꯛꯈꯤꯕ 60ꯁꯨꯕ ꯆꯍꯤꯒꯤ ꯃꯤꯐꯝꯂꯦꯟꯒꯤ ꯑꯐꯣꯡꯕ ꯃꯤꯐꯝꯗ ꯍꯣꯖꯥꯏ ꯑꯝꯇꯣꯂꯥꯗ ꯄꯣꯛꯆꯕ ꯑꯃꯗꯤ ꯍꯧꯖꯤꯛꯅ ꯔꯥꯝꯄꯨꯔꯗ ꯂꯩꯕ ꯑꯣꯖꯥ ꯅꯣꯡꯊꯣꯝꯕꯝ ꯏꯟꯗ꯭ꯔꯀꯨꯃꯥꯔ ꯁꯤꯡꯍꯗ ꯄꯔꯤꯁꯠ ꯑꯁꯤꯅ ꯑꯋꯥꯡꯕ ꯊꯥꯛꯇ ꯃꯃꯜ ꯊꯝꯖꯕꯒ ꯂꯣꯏꯅꯅ ꯁꯥꯍꯤꯇ꯭ꯌꯒꯤ ꯂꯝꯗ ꯁꯤꯡꯊꯥꯕ ꯌꯥꯅ ꯇꯧꯔꯛꯄ ꯊꯕꯛ ꯊꯧꯔꯝꯁꯤꯡꯕꯨ ꯃꯃꯜ ꯊꯝꯖꯕ ꯑꯣꯏꯅ ꯁꯥꯍꯤꯇ꯭ꯌ ꯚꯨꯁꯟ ꯍꯥꯏꯔꯤꯕ ꯎꯄꯥꯙꯤ ꯑꯁꯤ ꯄꯤꯗꯨꯅ ꯏꯀꯥꯏ ꯈꯨꯝꯅꯕ ꯎꯠꯈ꯭ꯔꯦ꯫ ꯃꯔꯝ ꯑꯁꯤꯅ ꯉꯁꯤ ꯅꯣꯡꯁꯤꯡ 25 ꯊꯥꯆꯠ 4, 2022ꯅꯤ ꯏꯪ ꯅꯤꯡꯊꯧꯀꯥꯕ ꯅꯨꯃꯤꯠꯇ ꯑꯣꯖꯥ ꯅꯣꯡꯊꯣꯝꯕꯝ ꯏꯟꯗ꯭ꯔꯀꯨꯃꯥꯔ ꯁꯤꯡꯍꯕꯨ ꯑꯄꯨꯟꯕ ꯄꯣꯔꯣꯝꯂꯦꯟ ꯃꯔꯨꯞ, ꯏꯃꯥ ꯀꯩꯊꯦꯜ ꯂꯥꯏꯔꯦꯝꯕꯤ ꯂꯨꯞ, ꯑꯝꯇꯣꯂꯥ ꯍꯤꯁꯇꯣꯔꯤꯀꯦꯜ ꯄ꯭ꯔꯤꯖꯥꯔꯚꯦꯁꯟ ꯀꯃꯤꯇꯤ, ꯑꯝꯇꯣꯂꯥ ꯁꯤꯕ ꯃꯟꯗꯤꯔ ꯀꯃꯤꯇꯤ ꯑꯃꯁꯨꯡ ꯌꯥꯏꯐ ꯂꯨꯞ ꯍꯣꯖꯥꯏꯅ ꯄꯨꯟꯅ ꯁꯤꯜꯂꯥꯡꯗꯨꯅ ꯕꯦꯟ ꯌꯩꯗꯨꯅ ꯇꯔꯥꯝꯅ ꯑꯣꯛꯈ꯭ꯔꯦ꯫ ꯇꯔꯥꯝꯅ ꯑꯣꯛꯄꯒ ꯂꯣꯏꯅꯅ ꯎꯄꯥꯙꯤ ꯑꯁꯤ ꯐꯪꯂꯛꯄꯒꯤꯗꯃꯛ ꯌꯨꯝ ꯂꯥꯏ, ꯅꯣꯡꯄꯣꯛ ꯅꯤꯡꯊꯧ ꯄꯥꯟꯊꯣꯏꯕ ꯄꯥꯟꯊꯣꯏꯕꯤ, ꯏꯃꯥ ꯀꯩꯊꯦꯜ ꯂꯥꯏꯔꯦꯝꯕꯤ, ꯑꯝꯇꯣꯂꯥ ꯁꯤꯕ ꯕꯕꯥ, ꯑꯝꯇꯣꯂꯥ ꯍꯩꯅꯧ ꯃꯈꯣꯡꯒꯤ ꯑꯝꯇꯣꯂꯥ ꯕꯕꯥ ꯃꯊꯪ ꯃꯊꯪ ꯑꯣꯏꯅ ꯆꯠꯇꯨꯅ ꯃꯤꯌꯥꯝ ꯄꯨꯟꯅ ꯈꯨꯔꯨꯝꯖꯕꯒꯤ ꯊꯧꯔꯝ ꯄꯥꯡꯊꯣꯛꯈꯤ꯫ ꯇꯔꯥꯝꯅ ꯑꯣꯛꯄꯒꯤ ꯃꯤꯐꯝꯗ ꯑꯣꯖꯥ ꯅꯣꯡꯊꯣꯝꯕꯝ ꯏꯟꯗ꯭ꯔꯀꯨꯃꯥꯔꯅ ꯐꯣꯡꯉꯤ ꯃꯗꯨꯗꯤ ꯃꯤꯑꯣꯏꯕ ꯑꯃ ꯑꯣꯏꯅ ꯄꯣꯛꯂꯕꯗꯤ ꯃꯥ ꯃꯥꯒꯤ ꯍꯩꯅꯖꯕ ꯑꯃꯗꯤ ꯄꯥꯝꯖꯕ ꯍꯤꯔꯝꯗ ꯄꯨꯛꯅꯤꯡ ꯆꯪꯅ ꯇꯠꯇꯕ ꯑꯃꯁꯨꯡ ꯇꯟꯗꯅ ꯍꯣꯠꯅꯕꯤꯌꯨ꯫ ꯑꯗꯨ ꯑꯣꯏꯔꯕꯗꯤ ꯅꯣꯡꯃꯗꯤ ꯁꯣꯏꯗꯅ ꯃꯍꯩ ꯌꯥꯟꯕ ꯑꯣꯏꯒꯅꯤ ꯍꯥꯏꯕ ꯋꯥꯐꯝ ꯑꯁꯤ ꯊꯝꯈꯤ꯫ ꯃꯤꯐꯝ ꯑꯁꯤꯗ ꯂꯦꯡꯕꯤꯔꯛꯏꯕ ꯃꯈꯥꯒꯤ ꯑꯣꯖꯥꯁꯤꯡ ꯑꯁꯤꯅ ꯑꯣꯖꯥ ꯅꯣꯡꯊꯣꯝꯕꯝ ꯏꯟꯗ꯭ꯔꯀꯨꯃꯥꯔꯅ ꯁꯥꯍꯤꯇ꯭ꯌ ꯚꯨꯁꯟꯒꯤ ꯎꯄꯥꯙꯤ ꯐꯪꯂꯛꯄꯒꯤꯗꯃꯛ ꯍꯔꯥꯎꯕ ꯅꯨꯡꯉꯥꯏꯕ ꯐꯣꯡꯗꯣꯛꯇꯨꯅ ꯋꯥꯐꯣꯡ ꯐꯣꯡꯕꯤꯈꯤ꯫ ꯃꯗꯨꯗꯤ ꯑꯍꯥꯟꯕꯗ ꯈꯦꯇ꯭ꯔꯤꯃꯌꯨꯝ ꯔꯥꯖꯕꯥꯕꯨ, ꯑꯅꯤꯁꯨꯕꯗ ꯋꯥꯡꯈꯩꯃꯌꯨꯝ ꯆꯟꯗ꯭ꯔꯀꯤꯔꯇꯤ, ꯑꯍꯨꯝꯁꯨꯕꯗ ꯇꯥꯎꯔꯦꯝ ꯆꯨꯔꯥꯃꯅꯤ, ꯃꯔꯤꯁꯨꯕꯗ ꯅꯣꯡꯊꯣꯝꯕꯝ ꯑꯣꯡꯕꯤ ꯅꯦꯅꯥꯕꯤ, ꯃꯉꯥꯁꯨꯕꯗ ꯆꯨꯔꯥꯃꯅꯤ ꯁꯤꯡꯍ ꯒꯤꯇꯥ ꯃꯟꯗꯤꯔ, ꯇꯔꯨꯛꯁꯨꯕꯗ ꯅꯣꯡꯊꯣꯟꯕꯝ ꯀꯣꯃꯣꯜ, ꯇꯔꯦꯠꯁꯨꯕꯗ ꯇꯥꯎꯔꯦꯝ ꯁ꯭ꯌꯥꯝꯀꯤꯁꯣꯔ, ꯅꯤꯄꯥꯟꯁꯨꯕꯗ ꯁꯥꯗꯣꯛꯄꯝ ꯀꯨꯂꯣ, ꯃꯥꯄꯟꯁꯨꯕꯗ ꯇꯥꯎꯔꯦꯝ ꯑꯣꯡꯕꯤ ꯅꯣꯡꯊꯣꯝꯕꯝ ꯅꯤꯉꯣꯜ ꯅꯣꯡꯃꯥꯏ ꯂꯩꯁꯅꯥ, 10ꯁꯨꯕꯗ ꯅꯣꯡꯊꯣꯝꯕꯝ ꯀꯥꯃꯦꯁꯣꯔ, 11ꯁꯨꯕꯗ ꯈꯦꯇ꯭ꯔꯤꯃꯌꯨꯝ ꯂꯩꯔꯤꯛ꯫ ꯃꯇꯥꯡ ꯑꯁꯤꯗ ꯄꯥꯎꯗꯝ ꯄꯥꯊꯣꯛꯆꯕ ꯂꯣꯏꯖꯔꯦ꯫ ꯁꯤꯗꯕ ꯃꯄꯨꯅ ꯌꯥꯏꯐꯔꯦ꯫ ꯄꯥꯎꯗꯝ ꯑꯁꯤꯕꯨ ꯏꯖꯔꯤꯕ ꯇꯥꯎꯔꯦꯝ ꯁ꯭ꯌꯥꯝꯀꯤꯁꯣꯔ, ꯑꯄꯨꯟꯕ ꯄ꯭ꯔꯣꯕ꯭ꯂꯦꯝ ꯃꯔꯨꯞꯀꯤ ꯖꯦꯅꯦꯔꯦꯜ ꯁꯦꯀ꯭ꯔꯦꯇꯔꯤ, ꯑꯃꯁꯨꯡ ꯄꯥꯎꯗꯝ ꯑꯁꯤꯕꯨ ꯄꯥꯊꯣꯛꯆꯔꯤꯕ ꯅꯣꯡꯊꯣꯟꯕꯝ ꯀꯣꯃꯣꯜ, ꯑꯄꯨꯟꯕ ꯄ꯭ꯔꯣꯕ꯭ꯂꯦꯝ ꯃꯔꯨꯞꯀꯤ ꯍꯣꯖꯥꯏ ꯖꯤꯂꯥ ꯕ꯭ꯔꯥꯟꯆꯀꯤ ꯖꯦꯅꯦꯔꯦꯜ ꯁꯦꯀ꯭ꯔꯦꯇꯔꯤ꯫